ꯑꯁ, ꯀꯅꯥꯅꯣ ꯇꯧꯔꯤꯁꯤꯕꯣ? ꯑꯩꯅ ꯉꯥꯛꯇꯪ ꯇꯨꯝꯒꯦ ꯇꯧꯕꯁꯤꯗ ꯌꯦꯠꯈ꯭ꯔ ꯄꯣꯠꯅꯤ ꯑꯋꯣꯏꯕ꯫ ꯍꯜꯂꯣ? ꯇꯣꯝꯄꯣꯛ ꯅꯠꯇ꯭ꯔꯣ ꯏꯕꯨꯡꯉꯣ? ꯃꯥꯅꯦ꯫ ꯑꯁ, ꯀꯅꯥꯅꯣ? ꯏꯕꯨꯡꯉꯣ, ꯑꯩ ꯅꯪꯒꯤ ꯃꯔꯨꯞ ꯖꯦꯝꯁꯀꯤ ꯃꯃꯥꯅꯦ꯫ ꯅꯈꯣꯏꯗ ꯑꯩꯒꯤ ꯏꯆꯥꯅꯨꯄꯥ ꯖꯦꯝꯁꯀ ꯂꯥꯛꯄ꯭ꯔꯥꯃꯤ? ꯍꯥ? ꯂꯥꯛꯇꯦꯅ ꯏꯃꯥ, ꯑꯩꯈꯣꯏ ꯁꯤꯗꯗꯤ꯫ ꯑꯁ, ꯈꯪꯗꯦꯅꯦ ꯇꯧꯔꯤꯁꯤꯕꯣ꯫ ꯐꯣꯟ ꯇꯧꯕꯁꯨ ꯆꯠꯇꯦ꯫ ꯅꯣꯏ ꯑꯇꯩ ꯑꯇꯩ ꯅꯃꯥꯟꯅꯕ ꯈꯪꯅꯕꯁꯤꯡꯗ ꯑꯃꯨꯛꯇ ꯍꯪꯕꯤꯒꯦꯔꯥ ꯏꯕꯨꯡꯉꯣ? ꯊꯦꯡꯕꯨꯗꯤ ꯊꯦꯡꯉꯦ꯫ ꯑꯗꯨ ꯑꯣꯏꯔꯁꯨ ꯏꯃꯥꯗꯤ ꯄꯥꯈꯠꯂꯤꯅꯦꯍꯦ ꯏꯕꯨꯡꯉꯣ꯫ ꯍꯣꯏ ꯏꯃꯥ, ꯑꯩ ꯍꯥꯏꯐꯦꯠ ꯍꯪꯉꯒꯦ꯫ ꯐꯔꯦ, ꯐꯔꯦ꯫ ꯅꯪꯁꯨ ꯁꯣꯏꯗꯅ ꯍꯪꯕꯤꯌꯨꯀꯣ ꯏꯕꯨꯡꯉꯣ꯫ ꯏꯃꯥꯁꯨ ꯊꯝꯃꯒꯦ꯫ ꯍꯣꯏ ꯏꯃꯥ꯫ ꯇꯨꯝꯕ ꯍꯧꯔꯀꯥꯟꯁꯤꯗꯕ ꯑꯩꯗꯤꯅꯦꯀꯣ, ꯑꯁꯦꯡꯕ꯫ ꯃꯆꯥꯅꯨꯄꯥ ꯍꯜꯂꯛꯇ꯭ꯔꯒ ꯑꯩꯉꯣꯟꯗ ꯊꯤꯕꯤꯌꯨꯅꯦ꯫ ꯃꯣꯏ ꯑꯪꯀꯜ ꯅꯨꯡꯀꯜꯒ ꯌꯥꯝ ꯂꯩꯗꯥꯏꯅꯦ? ꯀꯩꯗꯧ ꯂꯩꯒꯦ ꯈꯪꯗꯦꯕ꯫ ꯅꯨꯄꯤ ꯆꯦꯜꯂꯝꯅꯤꯁꯨ ꯈꯪꯗꯕꯗꯨꯕꯨ꯫ ꯑꯁ, ꯏ ꯀꯥꯏꯗ꯫ ꯀꯩꯗꯧꯕꯒꯤ ꯊꯤꯗꯣꯏꯅꯣ? ꯑꯩꯈꯣꯏꯒ ꯐꯖꯅ ꯄꯨꯟꯗ꯭ꯔꯕ ꯃꯆꯥꯅꯨꯄꯥꯗꯨꯕꯨ꯫ ꯑꯁ, ꯉꯝꯃꯔꯣꯏꯗ꯫ ꯑꯁꯤ ꯍꯥꯏꯔꯒ ꯏꯁꯧ ꯂꯥꯡꯉꯝꯃꯒ ꯇꯨꯝꯊꯈ꯭ꯔꯦ꯫ ꯅꯣꯡꯃ ꯅꯤꯅꯤ ꯂꯩꯔꯒ ꯁꯣꯝꯗ ꯇꯣꯝꯄꯣꯛꯀ ꯕꯣꯝꯆꯥꯒ ꯑꯃꯨꯛ ꯄꯨꯜꯂꯒ ꯂꯩꯔꯝꯃꯤ꯫ ꯑꯣ, ꯇꯣꯝꯄꯣꯛ, ꯍꯧꯖꯤꯛ ꯐꯥꯎꯕ ꯊꯤꯕ ꯈꯪꯗ꯭ꯔꯤ ꯍꯥꯏꯔꯣ ꯑꯩꯈꯣꯏꯒꯤ ꯐꯣꯔꯦꯅꯔꯗꯨꯕꯣ? ꯑꯁ, ꯈꯪꯗ꯭ꯔꯦ ꯍꯥꯏꯕꯅꯦ ꯕꯣꯝꯆꯥ꯫ ꯑꯁ, ꯀꯔꯤꯅꯣ ꯈꯪꯗꯦ, ꯃꯣꯏ ꯃꯃꯥꯗꯨꯅꯕ ꯑꯩꯅ ꯃꯆꯥꯅꯨꯄꯥꯗꯣ ꯂꯣꯠꯁꯤꯜꯂꯒ ꯊꯝꯕꯗꯨ ꯃꯉꯥꯏꯔꯦꯕ꯫ ꯅꯨꯡꯇꯤꯒꯤ ꯐꯣꯟꯁꯦ ꯇꯧꯔꯛꯈꯤꯕꯁꯤꯅꯕꯀꯣ꯫ ꯇꯤꯟꯁꯨ ꯇꯤꯟꯅꯗ꯭ꯔꯕ ꯃꯆꯥꯅꯨꯄꯥꯗꯨꯕꯨ ꯈꯣꯏꯗꯧꯅ ꯈꯣꯏꯗꯧ ꯁꯥꯎꯒꯠꯂꯤꯉꯩꯁꯤꯗꯕ ꯉꯁꯤ ꯐꯦꯁꯕꯨꯛꯇ ꯊꯥꯒꯠꯂꯒ ꯚꯥꯏꯔꯦꯜ ꯆꯠꯂꯅꯤꯀꯣ꯫ ꯍꯥꯏꯔꯒ ꯇꯣꯝꯄꯣꯛ ꯁꯨꯝ ꯐꯦꯁꯕꯨꯛ ꯄꯥꯏꯔꯒ ꯂꯩꯔꯤꯉꯩ ꯄꯣꯁ ꯑꯃ ꯊꯦꯡꯅꯔꯝꯃꯤ꯫ ꯃꯧ ꯑꯃ ꯃꯥꯡꯈ꯭ꯔꯦ꯫ ꯃꯈꯥꯗ ꯎꯠꯆꯔꯤꯕ ꯐꯣꯇꯣ ꯑꯁꯤ ꯊꯤꯌꯥꯝ ꯑꯣꯡꯕꯤ ꯆꯣꯡꯊꯥꯝ ꯅꯤꯉꯣꯜ ꯂꯩꯁꯦꯝꯕꯤ, ꯆꯍꯤ 26 ꯁꯨꯔꯦ꯫ ꯃꯄꯨꯔꯣꯏꯕꯒꯤ ꯃꯃꯤꯡ ꯊꯤꯌꯥꯝ ꯗꯦꯕꯤꯠ, ꯆꯍꯤ 30꯫ ꯍꯥꯏꯔꯤꯕ ꯅꯨꯄꯤ ꯑꯁꯤ ꯅꯍꯥꯟ ꯅꯨꯃꯤꯗꯥꯡ ꯊꯣꯛꯈꯤꯕꯗꯒꯤ ꯍꯟꯖꯤꯜꯂꯛꯇ꯭ꯔꯦ꯫ ꯃꯍꯥꯛꯅ ꯊꯣꯛꯈꯤꯕ ꯃꯇꯝꯗ ꯇꯣꯝꯄꯣꯛ ꯁꯨꯝ ꯄꯥꯔꯝꯕꯗꯒꯤ ꯉꯛꯇꯨꯅ, "ꯑꯦ, ꯁꯤꯗꯤ ꯑꯩꯈꯣꯏ ꯐꯣꯔꯦꯅꯔꯒꯤ ꯃꯧꯗꯨ ꯅꯠꯇ꯭ꯔꯣ? ꯍꯥ? ꯀꯗꯥꯏ? ꯑꯥꯏ, ꯃꯥꯅꯤꯅꯦ꯫ ꯀꯩꯗꯧꯔꯤꯅꯣ? ꯃꯥꯡꯈ꯭ꯔꯦ ꯍꯥꯏꯔꯣ? ꯃꯧ ꯑꯃ ꯃꯥꯡꯈ꯭ꯔꯦ꯫ ꯇꯣ, ꯃꯧꯅꯦꯕꯁꯦ꯫ ꯁꯣꯏꯗ꯭ꯔꯦ, ꯁꯣꯏꯗ꯭ꯔꯦ꯫ ꯃꯣꯏ ꯑꯅꯤꯃꯛ ꯄꯨꯂꯞ ꯃꯥꯡꯃꯤꯟꯅꯔꯤꯁꯦ꯫ ꯑꯁ, ꯈꯪꯗꯦꯅꯦ ꯕꯣꯝꯆꯥ꯫ ꯀꯥꯟꯅꯗꯦ, ꯀꯃꯦꯟ ꯄꯥꯒꯦ꯫ ꯃꯁꯛ ꯐꯖꯩꯅꯦꯍꯦ꯫ ꯆꯦꯜꯂꯝꯃꯅꯤ, ꯃꯁꯛꯁꯦ ꯌꯥꯗꯦ, ꯃꯥꯡꯁꯛ ꯇꯥꯏ꯫ ꯃꯊꯣꯡ ꯆꯥꯔꯝꯃꯣꯏ, ꯆꯦꯜꯂꯝꯃꯅꯤ꯫ ꯑꯁꯦꯡꯕ ꯈꯪꯗ꯭ꯔꯤꯐꯥꯎ ꯕꯦꯗ ꯀꯃꯦꯟ ꯄꯤꯕꯤꯒꯅꯨ꯫ ꯀꯔꯝꯍꯥꯏꯅ ꯇꯧꯔꯤꯅꯣ? ꯅꯨꯡꯉꯥꯏꯇꯦ꯫ ꯍꯧꯖꯤꯛ ꯃꯇꯝꯗꯤ ꯇꯝꯕ ꯉꯝꯗ꯭ꯔꯦ꯫ ꯁꯤꯕ ꯅꯠꯇ꯭ꯔꯒ ꯆꯦꯟꯕ ꯑꯃ ꯇꯧꯔꯝꯃꯅꯤ꯫ ꯁꯤ ꯅꯨꯄꯤꯁꯤꯗꯤ ꯎꯈ꯭ꯔꯒꯨꯝ ꯇꯧꯔꯦ꯫ ꯌꯥꯝ ꯇꯣꯏꯅ ꯎꯈ꯭ꯔꯦ ꯅꯨꯄꯤꯁꯦ꯫ ꯆꯦꯜꯂꯝꯃꯅꯤ, ꯀꯩꯁꯨ ꯈꯜꯂꯨꯅꯨ꯫ ꯇꯦꯛꯇ ꯀꯥꯏꯗꯅ ꯐꯪꯕ ꯑꯣꯏꯁꯅꯨ꯫ ꯁꯤꯗꯤ ꯂꯩꯁꯦꯝꯕꯤꯅꯤꯅꯦ꯫ ꯊꯥꯏꯅ ꯗꯣꯛꯇꯔ ꯅꯨꯄꯥ ꯅꯠꯇ꯭ꯔꯗꯤ ꯀꯣꯏꯔꯣꯏ ꯀꯥꯏꯅ ꯌꯥꯝ ꯇꯧꯔꯝꯕꯅꯦ꯫ ꯀꯩꯗꯧꯔꯖꯥꯠꯅꯣ? ꯗꯣꯛꯇꯔ ꯊꯤꯕ ꯆꯠꯂꯤ ꯑꯣꯏꯔꯝꯅꯤ꯫ ꯌꯦꯡꯅꯤꯡꯗꯦ ꯃꯁꯛꯁꯦ, ꯌꯥꯝ ꯈꯠꯂꯝꯗꯧ ꯃꯥꯜꯂꯤ꯫ ꯃꯧ ꯌꯥꯝ ꯃꯥꯡꯈꯤꯅꯤ, ꯃꯁꯤꯅ ꯑꯍꯧꯕꯁꯨ ꯅꯠꯇꯦ, ꯑꯔꯣꯏꯕꯁꯨ ꯑꯣꯏꯔꯣꯏ꯫ ꯚꯥꯏ ꯕꯣꯝꯆꯥ, ꯃꯣꯏ ꯑꯅꯤꯃꯛ ꯆꯦꯟꯈ꯭ꯔꯕ ꯖꯥꯠꯂꯣ? ꯅꯠꯇ꯭ꯔꯒꯅ ꯁꯤꯃꯤꯟꯅꯈ꯭ꯔ ꯖꯥꯠꯂꯣ? ꯈꯪꯗꯦ, ꯈꯪꯗꯦ ꯚꯥꯏ ꯇꯣꯝꯄꯣꯛ, ꯒ꯭ꯌꯥꯟꯒ ꯇꯥꯕ ꯖꯥꯠ ꯅꯠꯇꯦ ꯇꯧꯔꯤꯁꯦ꯫ ꯇꯣꯝꯄꯣꯛ ꯖꯦꯝꯁꯀꯤ ꯇꯥꯏꯝꯂꯥꯏꯟꯗ ꯆꯪꯗꯨꯅ ꯌꯦꯡꯂꯝꯃꯤ꯫ ꯂꯩꯁꯦꯝꯕꯤ ꯃꯈꯣꯏ ꯑꯅꯤ ꯅꯝꯃꯤꯟꯅꯈꯤꯕ ꯐꯣꯇꯣ ꯊꯥꯒꯠꯄ ꯊꯦꯡꯅꯔꯝꯃꯤ꯫ ꯑꯦ, ꯁꯤꯗꯤ ꯅꯍꯥꯟꯒꯤ ꯐꯣꯇꯣꯗꯨ ꯅꯠꯇ꯭ꯔꯣ ꯃꯥꯅ ꯊꯥꯒꯠꯂꯤꯁꯤꯕꯣ? ꯃꯥꯅꯦ, ꯃꯥꯅꯦ, ꯑꯩꯅ ꯀꯥꯞꯈꯤꯕ ꯐꯣꯇꯣꯗꯨꯅꯤ꯫ ꯄꯕ꯭ꯂꯤꯛꯇꯒ ꯊꯝꯃꯒ ꯊꯥꯒꯠꯂꯤꯁꯤꯗꯤ ꯕꯣꯝꯆꯥ꯫ ꯑꯩꯒꯤ ꯐꯦꯛ ꯑꯦꯀꯥꯎꯟꯗꯒꯤ ꯁꯤꯌꯔ ꯇꯧꯒꯦ꯫ ꯑꯅꯤꯁꯦ ꯆꯦꯜꯂꯝꯕ ꯌꯥꯏꯌꯦꯅ꯫ ꯁꯣꯝꯗꯅ ꯔꯤꯁꯤꯀꯥꯟꯇ, ꯍꯥꯏꯕꯗꯤ ꯗꯦꯕꯤꯠꯅ ꯁꯪꯕꯥꯅꯕꯤꯕꯨ ꯏꯝꯐꯥꯜꯗꯒꯤ ꯈꯔ ꯂꯥꯞꯅ ꯑꯦꯜꯕꯝꯒꯤꯅꯤ ꯍꯥꯏꯅ ꯄꯨꯔꯛꯂꯒ ꯊꯦꯡꯗꯣꯛꯈꯤꯕꯗꯒꯤ ꯆꯦꯟꯕꯗ ꯇꯥꯔꯝꯃꯤ꯫ ꯁꯪꯕꯥꯅꯕꯤ ꯑꯁꯨꯛꯀꯤ ꯃꯇꯤꯛ ꯀꯞꯂꯝꯃꯤ꯫ "ꯁꯦꯕ, ꯀꯞꯀꯅꯨ ꯍꯥꯏꯕ꯫ ꯄꯛꯆꯗꯦꯕ ꯅꯪꯅ ꯀꯞꯄꯗꯣ꯫ ꯅꯪ ꯅꯕꯨꯛ ꯌꯥꯝ ꯐꯠꯇꯦꯕ ꯅꯪ꯫" "ꯐꯠꯇ꯭ꯔꯁꯨ ꯅꯁꯨꯡ ꯂꯥꯡꯒꯤꯅꯤ꯫ ꯑꯁ, ꯁꯦꯕ, ꯑꯗꯨꯃꯥꯏꯅ ꯇꯧꯒꯅꯣꯕ꯫ ꯍꯌꯦꯡ ꯉꯟꯇꯥꯅ ꯒꯧꯍꯥꯇꯤꯗ ꯆꯠꯂꯗꯕꯅꯦꯕ ꯏꯕꯥꯅꯤ꯫" "ꯇꯜꯂꯦ, ꯌꯨꯝꯗ ꯄꯥꯎ ꯍꯥꯟꯅ ꯍꯥꯏꯗꯣꯛꯑꯝꯈꯣ꯫ ꯏꯃꯥꯗꯣ ꯑꯩ ꯍꯜꯂꯛꯇ꯭ꯔꯦꯅ ꯃꯊ꯭ꯋꯥꯏ ꯋꯥꯔꯝꯃꯅꯦꯕ꯫" "ꯀꯔꯤꯝ ꯈꯜꯂꯝꯃꯣꯏ ꯍꯥꯏꯕ꯫ ꯃꯆꯥꯅꯨꯄꯤ ꯅꯣꯡꯃ ꯍꯜꯂꯛꯇ꯭ꯔꯗꯤ ꯆꯦꯟꯈ꯭ꯔꯦꯅ ꯑꯗꯨꯝ ꯈꯜꯂꯝꯗꯣꯏ ꯂꯩꯔꯦ꯫" "ꯑꯗꯣ ꯏꯃꯥꯗ ꯑꯩ ꯐꯖꯅ ꯍꯥꯏꯒꯦ ꯍꯥꯏꯕ꯫ ꯗꯥꯔꯤꯁꯦ, ꯐꯣꯟꯗꯣ ꯄꯤꯔꯛꯑꯣ ꯍꯥꯏꯕ꯫" "ꯑꯁ, ꯍꯣꯔꯦꯟ ꯄꯤꯒꯦ ꯍꯥꯏꯕ꯫ ꯑꯁ, ꯀꯔꯤꯝ ꯈꯟꯒꯅꯨ ꯍꯥꯏꯕꯅꯤ꯫" ꯑꯩ ꯂꯩꯔꯤꯁꯤꯗꯤ꯫ ꯍꯣꯔꯦꯟ ꯋꯥꯔꯤ ꯅꯨꯡꯉꯥꯏ ꯅꯨꯡꯉꯥꯏꯕ ꯂꯤꯕꯤꯗꯣꯏꯅꯤ꯫" "ꯌꯥꯝ ꯂꯥꯞꯄꯦ ꯍꯥꯏꯕ ꯏꯕꯥꯅꯤꯅ ꯂꯩꯔꯤꯁꯦ꯫" "ꯂꯥꯞꯄꯒ ꯀꯩꯗꯧꯔꯒꯦ? ꯍꯌꯦꯡ ꯏꯕꯥꯅꯤ ꯒꯧꯍꯥꯇꯤꯗ ꯆꯠꯇꯣꯏꯅꯤ꯫ ꯑꯦꯜꯕꯝ ꯅꯝꯕ ꯍꯧꯔꯗꯣꯏꯅꯦꯃꯤ꯫" "ꯌꯨꯝꯗ ꯄꯥꯎ ꯍꯥꯏꯗꯣꯛꯇꯅ ꯀꯔꯝ ꯍꯥꯏꯅ ꯁꯨꯃꯥꯏꯅ ꯁꯨꯝ ꯂꯩꯗꯣꯏꯅꯣꯕ? ꯏꯃꯥꯗꯣ ꯃꯊꯟꯇ ꯂꯩꯕꯅꯦꯕ ꯗꯥꯔꯤꯁꯤ꯫ ꯏꯕꯥꯅꯤ ꯆꯦꯜꯂꯁꯨ ꯏꯃꯥꯗ ꯐꯣꯟ ꯇꯧꯔꯒ ꯑꯗꯨꯝ ꯍꯥꯏꯗꯣꯛꯀꯦ ꯍꯥꯏꯕ꯫" "ꯆꯦꯟꯕꯕꯨ ꯍꯥꯏꯗꯣꯛꯅꯕ꯭ꯔꯣ? ꯍꯌꯦꯡ ꯑꯩꯈꯣꯏꯔꯣꯝꯒꯤ ꯑꯍꯜ ꯂꯃꯟꯅ ꯄꯥꯎ ꯍꯥꯏꯗꯣꯛꯄ ꯑꯗꯨꯝ ꯆꯠꯆꯔꯅꯤ ꯀꯩꯅꯣ꯫ ꯏꯕꯥꯅꯤꯅ ꯒꯧꯍꯥꯇꯤꯗ ꯀꯣꯏꯔꯅꯤ, ꯑꯦꯜꯕꯝ ꯅꯝꯕ ꯂꯣꯏꯔꯒ ꯊꯣꯛꯂꯛꯑꯅꯤ ꯏꯕꯥꯅꯤꯁꯨ, ꯑꯗꯨꯒ ꯂꯨꯍꯣꯡꯉꯅꯤ꯫ ꯑꯗꯨꯗꯤ ꯌꯥꯔꯕ ꯅꯠꯇ꯭ꯔꯣ? ꯅꯣꯏ ꯃꯥꯅ ꯏꯕꯥꯅꯤ ꯅꯨꯡꯁꯤꯅꯩ ꯈꯪꯂꯤꯕꯗꯨꯗꯤ꯫" "ꯏꯕꯥꯅꯤꯒꯤ ꯐꯣꯟꯅ ꯅꯪꯅ ꯂꯣꯏꯅꯃꯛ ꯁ꯭ꯋꯤꯆ ꯑꯣꯐ ꯇꯧꯁꯤꯜꯂꯒ?" "ꯑꯁ, ꯁꯤꯗꯤ ꯆꯦꯟꯕꯒꯤ ꯅꯤꯌꯣꯝꯅꯤꯃꯤ꯫ ꯍꯣꯔꯦꯟ ꯉꯥꯏꯍꯥꯛꯇꯪ ꯂꯩꯔꯒ ꯍꯥꯡꯒꯦꯁꯦ꯫ ꯐꯣꯟ ꯄꯪꯇꯧ ꯇꯧꯁꯤꯜꯂꯛꯄꯗꯣ ꯇꯥꯅꯤꯡꯗꯦꯕ꯫" "ꯅꯪ ꯅꯕꯨꯛ ꯌꯥꯝ ꯐꯠꯇꯦ ꯅꯪ꯫" "ꯀꯗꯥꯏꯗ ꯐꯠꯇ꯭ꯔꯤꯕ? ꯑꯁꯨꯛ ꯌꯥꯝ ꯐꯔꯤꯁꯤꯗꯤ꯫" "ꯌꯥꯝ ꯈꯠꯂꯦꯕ ꯅꯪ꯫" "ꯅꯪꯉꯣꯟꯗ ꯈꯠꯇꯅ ꯀꯅꯥꯗ ꯈꯠꯂꯣ ꯍꯥꯏꯔꯤꯅꯣ?" ꯃꯈꯣꯏ ꯑꯅꯤꯁꯨ ꯑꯣꯏꯅꯗꯨꯅ ꯀꯦꯟꯅꯗꯨꯅ ꯂꯩꯔꯝꯃꯤ꯫ ꯁꯣꯝꯗꯅ ꯇꯊꯣꯠ ꯃꯆꯥꯅꯨꯄꯤ ꯍꯜꯂꯛꯇꯕꯒꯤ ꯎꯪꯗꯨꯅ ꯂꯩꯔꯝꯃꯤ꯫ ꯊꯪꯅꯕꯒꯤ ꯃꯧꯁꯨ ꯂꯥꯛꯇꯨꯅ ꯋꯥꯔꯤ ꯋꯥꯇꯥꯏ ꯁꯥꯟꯅꯕꯤꯔꯝꯃꯤ꯫ "ꯀꯩꯁꯨ ꯈꯜꯂꯨꯔꯅꯨꯗ ꯏꯅꯦ, ꯍꯌꯦꯡ ꯄꯥꯎ ꯍꯥꯏꯗꯣꯛꯄ ꯂꯥꯛꯆꯔꯅꯤ꯫ ꯆꯦꯟ ꯆꯣꯡꯕꯗꯨꯕꯨꯗꯤ ꯀꯩꯁꯨ ꯀꯥꯏꯗꯦꯅꯦ꯫ ꯑꯗꯨꯗ ꯑꯩꯅ ꯈꯪꯅꯤꯡꯉꯤꯁꯦ ꯀꯔꯝꯕ ꯅꯨꯄꯥꯅꯣ ꯁꯤꯅꯤ꯫ ꯑꯃꯨꯛꯇ ꯍꯪꯒꯦ ꯇꯧꯕꯅꯤ꯫ ꯃꯥꯒꯤ ꯐꯣꯟꯁꯨ ꯁ꯭ꯋꯤꯆ ꯑꯣꯐꯇ ꯍꯥꯏꯗꯅ ꯂꯩ꯫ ꯆꯦꯜꯂꯝꯗꯗꯅ ꯐꯥꯕꯤ ꯈꯣꯠꯄꯤ ꯇꯧꯔꯝꯃꯗꯤ ꯑꯃꯨꯛ ꯀꯝꯗꯧꯅꯤ ꯈꯜꯂꯤꯕꯅꯤꯅꯦꯍꯦ꯫ ꯃꯇꯝꯅ ꯃꯇꯝ ꯐꯠꯇꯕꯁꯤꯗ ꯑꯗꯨꯗ ꯑꯗꯨ ꯇꯧꯔꯝꯃꯦꯒ, ꯑꯗꯨꯗ ꯑꯗꯥ ꯇꯧꯔꯝꯃꯦꯒ, ꯁꯤꯒꯨꯝꯕ ꯄꯥꯎ ꯃꯌꯥꯝ ꯃꯔꯛꯁꯤꯗ ꯃꯥꯁꯨ ꯄꯥꯎ ꯑꯃꯇꯪꯗꯤ ꯈꯪꯍꯜꯂꯛꯑꯗꯤ ꯐꯩꯗꯅ꯫ ꯑꯣꯟꯊꯣꯛꯅꯁꯨ ꯄꯪꯈ꯭ꯔꯦꯗꯀꯣ ꯑꯩꯒꯤ ꯏꯆꯥꯅꯨꯄꯤꯁꯦ꯫" "ꯑꯗꯨꯁꯨ ꯆꯨꯝꯃꯤ ꯏꯅꯦ꯫ ꯍꯧꯖꯤꯛꯇꯤ ꯃꯇꯝ ꯐꯠꯇ꯭ꯔꯕꯅꯤꯅ ꯆꯦꯜꯂꯕꯁꯨ ꯇꯨꯃꯤꯟꯅ ꯏꯅꯦꯗ ꯍꯥꯏꯗ꯭ꯔꯕꯁꯨ ꯑꯩꯈꯣꯏꯗ ꯐꯣꯟ ꯇꯧꯔꯒ ꯍꯥꯏꯒꯗꯕꯅꯤ꯫ ꯔꯥꯅꯤꯗꯗꯤ ꯃꯥꯒꯤ ꯈꯪꯅꯕꯁꯤꯡꯗꯨꯒꯤ ꯅꯝꯕꯔ ꯂꯩꯔꯝꯒꯅꯤꯁꯦ꯫ ꯃꯈꯣꯏ ꯑꯅꯤꯗꯤ ꯄꯥꯎ ꯂꯣꯏꯅꯃꯛ ꯐꯥꯎꯗꯣꯛ ꯐꯥꯎꯖꯤꯟ ꯇꯧꯅꯕꯅꯦꯕ꯫ IASꯇ ꯆꯦꯟꯕ ꯑꯣꯏꯔꯝꯃꯗꯤ ꯐꯩ, ꯐꯣꯇꯣ ꯀꯥꯞꯄꯗꯨꯅꯒ ꯐꯥꯕꯤꯕ ꯑꯣꯏꯔꯝꯃꯗꯤ ꯑꯁ, ꯑꯩꯗꯤ ꯃꯥꯡꯖꯔꯦꯗꯅ꯫ ꯏꯅꯦ, ꯑꯩ ꯔꯥꯅꯤꯗ ꯐꯣꯟ ꯇꯧꯒꯦ, ꯏꯅꯦ ꯍꯪꯉꯨꯀꯣ꯫" "ꯍꯣꯏ, ꯍꯣꯏ꯫" ꯍꯜꯂꯣ꯫ ꯍꯜꯂꯣ, ꯔꯥꯅꯤ, ꯏꯅꯦ ꯇꯊꯣꯠꯅ ꯀꯩꯅꯣꯝꯃ ꯍꯪꯅꯤꯡ ꯃꯥꯜꯂꯦ꯫ ꯑꯩ ꯄꯥꯏꯍꯜꯂꯛꯀꯦꯀꯣ꯫ ꯍꯣꯏ, ꯍꯣꯏ, ꯏꯅꯝꯃ꯫ ꯍꯜꯂꯣ, ꯔꯥꯅꯤ, ꯑꯩꯈꯣꯏ ꯏꯕꯦꯝꯃꯗꯣ ꯉꯁꯤꯒꯤ ꯍꯜꯂꯛꯇ꯭ꯔꯦꯅꯦꯍꯦ꯫ ꯑꯗꯣ ꯃꯥꯒꯤ ꯈꯪꯅꯕꯁꯤꯡꯒꯤ ꯐꯣꯟ ꯅꯝꯕꯔꯒ ꯂꯩꯔꯗꯤ ꯑꯝꯇ ꯍꯥꯏꯔꯛꯎꯅꯦꯍꯦ꯫ ꯑꯩꯉꯣꯟꯗꯗꯤ ꯐꯣꯟ ꯅꯝꯕꯔ ꯑꯃꯠꯇ ꯂꯩꯇꯤꯌꯦ, ꯏꯅꯦ꯫ ꯉꯥꯏꯈꯣꯀꯣ, ꯑꯃꯗꯤ ꯂꯩꯔꯝꯅꯤ꯫ ꯅꯍꯥꯟ ꯐꯣꯇꯣ ꯀꯥꯞꯄꯦꯅ ꯍꯥꯏꯕ ꯑꯉꯥꯡꯁꯤꯡꯗꯨꯒꯤ ꯅꯝꯕꯔꯗꯣ ꯑꯩꯒꯤ ꯕꯦꯒꯇ ꯍꯥꯞꯈꯤꯒꯨꯝ ꯇꯧꯕꯅꯤ꯫ ꯑꯩ ꯊꯥꯔꯛꯀꯦ꯫ ꯃꯈꯣꯏꯒꯁꯨ ꯈꯪꯅꯈꯤꯒꯨꯝꯗꯤ ꯇꯧꯗꯥꯏꯅꯦ? ꯇꯤꯟꯅꯕꯅꯦ, ꯇꯤꯟꯅꯕꯅꯦ꯫ ꯃꯈꯣꯏꯗꯅꯦ ꯑꯩꯅ ꯍꯪꯅꯤꯡꯉꯤꯁꯦ꯫ ꯌꯥꯔꯗꯤ ꯑꯃꯨꯛꯇ ꯊꯥꯔꯛꯎꯕ꯫ ꯍꯣꯏ, ꯍꯣꯏ, ꯑꯩ ꯌꯦꯡꯉꯛꯀꯦ, ꯏꯅꯦ, ꯑꯗꯨꯒ ꯊꯥꯔꯛꯑꯒꯦ꯫ ꯑꯁ, ꯑꯩ ꯉꯥꯏꯍꯥꯛꯇ ꯇꯨꯝꯒꯦ ꯇꯧꯕꯁꯤꯗꯕ ꯐꯣꯟꯁꯦ ꯆꯀꯠ ꯆꯀꯠ ꯇꯧꯔꯛꯑꯅꯦꯕ꯫ ꯀꯅꯥꯅꯣ ꯁꯤꯅ ꯑꯃꯨꯛ? ꯅꯝꯕꯔꯒꯁꯨ ꯁꯦꯚ ꯇꯧꯗꯦꯅꯦ꯫ ꯍꯜꯂꯣ? ꯏꯕꯨꯡꯉꯣꯔꯥ? ꯑꯩꯈꯣꯏ ꯏꯕꯦꯝꯃ ꯁꯪꯕꯥꯅꯕꯤꯒ ꯇꯤꯟꯅꯩ ꯍꯥꯏꯁꯦ? ꯑꯣ, ꯃꯥꯅꯦ꯫ ꯀꯅꯥ? ꯏꯕꯨꯡꯉꯣ, ꯑꯩ ꯁꯪꯕꯥꯅꯕꯤꯒꯤ ꯃꯃꯥꯅꯤ꯫ ꯏꯆꯥꯅꯨꯄꯤꯗꯣ ꯈꯤꯇꯪ ꯃꯃꯤꯡ ꯆꯠꯀꯗꯧꯔꯦ ꯇꯥꯕꯗ ꯍꯦꯛꯇ ꯂꯧꯁꯤꯜꯍꯧꯅꯤꯡꯕ꯭ꯔꯥ? ꯑꯩꯗꯤ ꯀꯦꯃꯦꯔꯥ ꯀꯥꯞꯄꯁꯦ ꯀꯌꯥ ꯄꯥꯝꯗꯦꯅꯦ ꯏꯕꯨꯡꯉꯣ꯫ ꯏꯆꯥꯅꯨꯄꯤꯗ ꯇꯥꯟꯅꯔꯛꯏꯕ ꯅꯨꯄꯥꯁꯦ ꯀꯅꯥꯒꯤ IAS, doctor, engineer ꯃꯌꯥꯝ ꯑꯃꯅꯤꯅꯦ ꯏꯕꯨꯡꯉꯣ꯫ ꯀꯩꯅꯣ ꯏꯃꯥꯅ ꯍꯥꯏꯕꯤꯔꯤꯗꯨꯕꯣ? ꯑꯁ, ꯑꯩ ꯂꯧꯁꯤꯟꯕ ꯉꯝꯗ꯭ꯔꯦꯃꯦ꯫ ꯍꯣ, ꯑꯩꯒꯤ ꯏꯆꯥꯅꯨꯄꯤꯗꯣ ꯊꯦꯡꯉꯕꯁꯨ ꯊꯦꯡꯅ ꯍꯧꯖꯤꯛ ꯑꯗꯨꯝ ꯊꯤꯜꯂꯛꯑꯣ꯫ ꯃꯌꯥꯝ ꯋꯥ ꯋꯥ ꯂꯥꯎꯅꯗ꯭ꯔꯤꯉꯩꯗ ꯇꯨꯃꯤꯟꯅ ꯂꯣꯏꯁꯤꯟꯅꯕ ꯄꯥꯝꯃꯦ ꯑꯩ꯫ ꯀꯩꯅꯣ ꯏꯃꯥꯅ ꯉꯥꯡꯉꯤꯗꯨꯕꯣ? ꯆꯨꯔꯨꯂꯣ ꯀꯩꯅꯣ? ꯑꯁ, ꯑꯩ ꯌꯥꯝ ꯇꯨꯝꯅꯤꯡꯉꯤꯁꯦ꯫ ꯀꯗꯥꯏꯗ ꯅꯆꯥꯅꯨꯄꯤꯅꯣ? ꯅꯪꯉꯣꯟꯗ ꯏꯆꯥꯅꯨꯄꯤ ꯂꯩꯍꯟꯅꯤ ꯀꯥꯏꯅ ꯈꯜꯂꯤꯔꯣ? ꯅꯃꯪꯗ ꯐꯥꯎꯕ ꯃꯪꯉꯨꯅꯨ ꯏꯕꯨꯡꯉꯣ꯫ ꯏꯆꯥꯅꯨꯄꯤꯗꯣ ꯅꯪꯅ ꯐꯥꯔꯒ ꯂꯧꯕꯤꯕ ꯅꯠꯇ꯭ꯔꯣ? ꯀꯦꯁ ꯊꯥꯡꯒꯠꯅꯤ ꯑꯩ, ꯀꯦꯁ ꯊꯥꯡꯒꯠꯅꯤ ꯍꯥꯏꯁꯤꯅꯤ꯫ ꯇꯥꯊꯣꯠꯁꯨ ꯑꯁꯣꯝꯗ ꯃꯈꯣꯏꯒꯤ ꯌꯨꯝꯊꯪꯅꯕꯒꯤ ꯃꯧꯗꯨ ꯂꯩꯕꯒꯤ ꯑꯣꯚꯔ ꯆꯥꯔꯛꯏꯕꯅꯤ꯫ ꯃꯆꯥꯅꯨꯄꯤꯗꯨ ꯅꯨꯄꯥꯅ ꯌꯥꯝꯅ ꯇꯥꯟꯅꯩ ꯀꯥꯏꯅ ꯍꯥꯏꯈꯤꯅꯕ ꯍꯦꯟꯖꯤꯜꯂꯛꯏꯅꯤ꯫ ꯑꯗꯨꯅ ꯑꯩꯅ ꯍꯥꯏꯁꯤ ꯈꯪꯕ꯭ꯔꯥ? ꯇꯥꯊꯣꯠ ꯐꯣꯟꯗꯨ ꯃꯈꯣꯏꯒꯤ ꯌꯨꯝꯊꯪꯅꯕ ꯃꯧꯗꯨꯗ ꯄꯤꯁꯤꯜꯂꯒ, "ꯁꯦ, ꯁꯦ, ꯈꯪꯗꯦꯁꯦ, ꯀꯔꯤ ꯍꯥꯏꯔꯛꯏꯅꯣ, ꯃꯌꯦꯛ ꯏꯁꯦꯡ ꯁꯦꯡꯗꯦꯁꯦ, ꯈ꯭ꯔꯣꯛ ꯈ꯭ꯔꯣꯛ ꯂꯥꯎꯕ ꯑꯃꯁꯨ ꯌꯥꯎꯏꯁꯦ꯫ ꯑꯩꯅꯦ, ꯑꯩ ꯍꯌꯦꯡ ꯉꯥꯏꯔꯁꯨ ꯉꯥꯏꯖꯔꯒꯦ" ꯍꯥꯏꯔꯒ ꯏꯁꯨꯛ ꯁꯨꯛꯇꯣꯛꯂꯒ ꯐꯣꯟꯗꯨ ꯄꯤꯔꯝꯃꯤ꯫ "ꯌꯥꯔꯗ꯭ꯔꯣ ꯏꯅꯦ?" "ꯌꯥꯔꯦ, ꯌꯥꯔꯦ꯫ ꯐꯔꯦꯁꯦ, ꯅꯪꯁꯨ ꯇꯨꯝꯖꯔꯨꯔꯣ, ꯋꯥꯔꯝꯃꯅꯤ꯫ ꯍꯌꯦꯡ ꯉꯥꯏꯕ ꯍꯥꯏꯗꯨꯅꯤ꯫ ꯃꯇꯝꯁꯦ ꯑꯥ ꯌꯧꯔꯦ꯫ ꯑꯩꯁꯨ ꯇꯨꯝꯃꯒꯦ꯫" "ꯍꯣꯏ ꯏꯅꯦ, ꯏꯅꯦꯁꯨ ꯄꯣꯊꯥꯕꯤꯔꯣ꯫ ꯍꯌꯦꯡ ꯄꯥꯎ ꯍꯥꯏꯗꯣꯛꯄ ꯂꯥꯛꯄ꯭ꯔꯥ ꯍꯥꯏꯕꯗꯣ ꯉꯥꯏꯔꯁꯤ꯫ ꯑꯩꯁꯨ ꯆꯠꯂꯨꯈꯤꯒꯦ꯫" ꯃꯊꯪꯒꯤ ꯅꯨꯃꯤꯠꯇ ꯁꯣꯝꯗ ꯖꯦꯝꯁꯀ ꯂꯩꯁꯦꯝꯕꯤꯒꯁꯨ ꯑꯁꯥꯟꯕ ꯚꯔꯥꯒꯤ ꯀꯥ ꯑꯃꯗ ꯂꯩꯃꯤꯟꯅꯔꯤ, ꯏꯝꯐꯥꯜꯗꯒꯤ ꯈꯔ ꯂꯥꯞꯄ ꯃꯐꯝ ꯑꯃꯗ꯫ ꯖꯦꯝꯁꯁꯨ ꯃꯌꯨꯝꯗ ꯃꯧ ꯆꯦꯜꯂꯦ ꯍꯥꯏꯔꯨꯕꯗꯒꯤ ꯃꯃꯥꯅ ꯁꯥꯎꯔꯛꯄꯒꯤ ꯃꯊꯥ ꯁꯥꯗꯨꯅ ꯂꯩꯔꯝꯃꯤ꯫ "ꯑꯗꯣ ꯏꯃꯥꯗ ꯐꯖꯅ ꯍꯥꯏꯕ ꯌꯥꯔꯔꯣꯏꯗ꯭ꯔꯣ?" "ꯑꯁ, ꯈꯪꯗꯦ꯫ ꯑꯩꯈꯣꯏ ꯏꯃꯥꯁꯦ ꯊꯦꯝꯕ ꯌꯥꯝ ꯋꯥꯕꯅꯤ꯫ ꯍꯥꯏꯅ ꯇꯥꯅꯕ ꯑꯃ ꯏꯌꯥ ꯌꯥꯗꯕꯅꯦꯕ꯫ ꯋꯥꯔꯤ ꯁꯥꯟꯅꯕ ꯌꯥꯝ ꯋꯥꯕꯅꯤ꯫ ꯄꯥꯎ ꯍꯥꯏꯗꯣꯛꯄ ꯆꯠꯄꯗꯁꯨ ꯈꯔ ꯂꯥꯟ ꯊꯣꯛꯅꯔꯛꯑ ꯃꯥꯜꯂꯦ꯫ ꯅꯣꯏ ꯅꯨꯄꯥ ꯃꯌꯨꯝꯗ ꯍꯥꯟꯅ ꯆꯠꯂꯨꯏ ꯍꯥꯏꯕ꯭ꯔꯥ ꯀꯩꯅꯣ? ꯑꯗꯨꯒꯤ ꯅꯣꯏ ꯅꯨꯄꯥꯅ ꯁꯤꯡꯖꯪ ꯄꯥꯏꯔꯒ ꯇꯥꯟꯅꯔꯛꯑꯦꯌꯦ ꯑꯍꯜ ꯃꯌꯥꯝꯗꯣ꯫ ꯐꯦꯁꯕꯨꯛꯁꯤꯗꯅ ꯏꯕꯥꯅꯤꯒꯤ ꯐꯣꯇꯣꯅ ꯋꯥꯏ ꯆꯥꯏꯔꯦ꯫ ꯏꯕꯥꯅꯤ ꯍꯥꯟꯅꯗꯒꯤ ꯈꯪꯅꯔꯝꯗꯕ ꯃꯤꯁꯨ ꯍꯧꯖꯤꯛꯇꯤ ꯂꯣꯏꯅ ꯈꯪꯉꯝꯃꯅꯤ꯫ ꯅꯪꯁꯨ ꯀꯩꯗꯧꯕꯒꯤ ꯏꯕꯥꯅꯤꯒꯤ ꯐꯣꯇꯣ ꯄꯨꯂꯞ ꯅꯝꯃꯤꯟꯅꯕꯗꯣ ꯀꯗꯥꯏꯗꯒꯤ ꯊꯥꯒꯠꯂꯨꯏꯅꯣꯕ?" "ꯑꯁ, ꯑꯩꯁꯨ ꯑꯣꯟꯊꯣꯛꯄ ꯍꯥꯏꯗꯨꯅꯤ꯫ ꯃꯊꯥ ꯌꯥꯝ ꯁꯥꯏꯗ꯫ ꯃꯤꯅ ꯃꯔꯣꯜ ꯑꯃ ꯃꯊꯧ ꯂꯩꯅꯗꯕꯅꯦ꯫ ꯏꯕꯥꯅꯤꯁꯨ ꯚꯥꯏꯔꯦꯜ ꯆꯠꯂꯣꯅ ꯇꯝꯃꯝ ꯇꯧꯔꯤ ꯑꯣꯏꯔꯝꯅꯤ꯫" "ꯑꯩ ꯈꯛꯇꯪ ꯁꯨꯃꯥꯏꯅ ꯂꯥꯟꯕ ꯇꯥꯕ ꯌꯥꯕ꯭ꯔꯣ? ꯑꯩꯒꯤ ꯅꯨꯄꯥꯗꯨꯁꯨ ꯀꯔꯝꯕ ꯃꯤꯅꯣ ꯅꯪ ꯈꯪꯉꯤꯕ ꯅꯠꯇ꯭ꯔꯣ? ꯅꯪꯉꯣꯟꯗ ꯃꯥꯒꯤ ꯄ꯭ꯔꯨꯐ ꯃꯌꯥꯝ ꯂꯩꯈꯤꯕꯗꯥꯏꯅꯦ? ꯅꯪꯁꯨ ꯃꯥꯒꯤ ꯃꯔꯝꯗ ꯊꯥꯒꯠꯄ ꯌꯥꯏ ꯀꯩꯅꯣ꯫" "ꯉꯥꯏꯈꯣ, ꯑꯩ ꯏꯃꯥꯟꯅꯕ ꯈꯔꯒ ꯋꯥꯔꯤ ꯁꯥꯒꯦꯀꯣ꯫" ꯍꯥꯏꯔꯒ ꯖꯦꯝꯁ ꯕꯣꯝꯆꯥꯗ ꯀꯣꯜ ꯇꯧꯔꯝꯃꯤ꯫ ꯕꯣꯝꯆꯥꯁꯨ ꯂꯦꯞꯇꯣꯞ ꯄꯥꯏꯔꯤꯉꯩ ꯊꯥꯖꯗꯅ ꯖꯦꯝꯁꯀꯤ ꯀꯣꯜ ꯂꯥꯛꯄꯗꯨꯗ, "ꯑꯦ, ꯐꯣꯔꯦꯅꯔꯁꯤꯅ ꯑꯩꯉꯣꯟꯗ ꯑꯃꯨꯛ ꯀꯣꯜ ꯇꯧꯔꯛꯏꯁꯤꯅ ꯀꯔꯤ ꯍꯥꯏꯅꯤꯡꯉꯤꯖꯥꯠꯅꯣ?" "ꯍꯜꯂꯣ, ꯚꯥꯏ꯫" "ꯍꯜꯂꯣ, ꯚꯥꯏ, ꯋꯥ ꯑꯃ ꯂꯩꯔꯦ꯫ ꯅꯪꯒ ꯇꯣꯝꯄꯣꯛꯀ ꯅꯣꯏ ꯑꯅꯤ ꯈꯟꯅꯗꯕ ꯌꯥꯗꯕ꯫" "ꯀꯔꯤ ꯋꯥꯅꯣ ꯚꯥꯏ?" "ꯅꯍꯥꯟꯒꯤ ꯗꯣꯛꯇꯔ ꯁꯥꯕ ꯅꯨꯄꯥꯗꯨꯒꯤ ꯐꯣꯇꯣꯒꯨꯝꯕ ꯚꯤꯗꯤꯑꯣꯒꯨꯝꯕ ꯊꯥꯏꯅ ꯑꯩꯈꯣꯏꯅ ꯐꯣꯟꯗꯒ ꯅꯝꯈꯤꯕꯒꯤ ꯌꯥꯎꯔꯒꯗꯤ ꯑꯝꯇ ꯊꯥꯕꯤꯔꯛꯑꯣ꯫ ꯅꯠꯇ꯭ꯔꯒ ꯇꯣꯝꯄꯣꯛꯀ ꯅꯪꯒꯅ ꯑꯝꯇ ꯊꯥꯒꯠꯂꯛꯑꯣ꯫ ꯃꯥꯒꯤ ꯑꯁꯦꯡꯕ ꯁꯛꯂꯣꯟꯗꯣ ꯃꯌꯥꯝꯗ ꯑꯃꯨꯛꯇ ꯈꯪꯍꯟꯁꯦꯕ꯫" "ꯍꯣꯏꯅꯦ꯫ ꯑꯗꯣ ꯅꯪꯕꯨ ꯀꯗꯥꯏꯗ ꯂꯩꯒꯦ? ꯄꯥꯎ ꯑꯃ ꯇꯥꯔꯤꯁꯤꯕꯨ ꯆꯨꯝꯕ꯭ꯔꯣ?" "ꯑꯧ, ꯆꯨꯝꯃꯦ ꯚꯥꯏ꯫ ꯑꯁ, ꯌꯨꯝꯗꯒꯤ ꯂꯣꯏꯔꯦ ꯑꯩꯉꯣꯟꯗ ꯇꯧꯔꯛꯏ ꯃꯌꯥꯝꯁꯦ꯫ ꯑꯩꯁꯨ ꯇꯧꯐꯝ ꯑꯃ ꯈꯪꯗ꯭ꯔꯦ꯫ ꯑꯩꯅ ꯍꯥꯏꯕꯗꯣ ꯑꯝꯇ ꯇꯧꯕꯤꯔꯛꯑꯣꯕ ꯚꯥꯏ꯫ ꯑꯝꯇ ꯊꯥꯕꯤꯔꯛꯑꯣꯕ ꯐꯣꯇꯣ ꯚꯤꯗꯤꯑꯣꯁꯤꯡꯗꯣ꯫ ꯐꯔꯦ, ꯑꯩ ꯊꯝꯃꯒꯦ꯫ ꯑꯁ, ꯀꯣꯛꯁꯨ ꯌꯥꯝ ꯁꯥꯔꯦ꯫ ꯍꯌꯦꯡ ꯀꯣꯟꯅ ꯑꯃꯨꯛ ꯇꯧꯔꯛꯑꯒꯦ꯫" "ꯍꯣꯏ, ꯍꯣꯏ, ꯍꯣꯏ, ꯐꯔꯦ, ꯐꯔꯦ꯫" ꯕꯣꯝꯆꯥ ꯉꯥꯏꯍꯥꯛꯇꯪ ꯀꯔꯤꯅꯣ ꯃꯍꯥꯛꯅ ꯇꯧꯒꯗꯧꯔꯤꯕꯁꯦ ꯈꯜꯂꯝꯃꯤ꯫ ꯊꯥꯁꯤꯔꯥ ꯊꯥꯔꯣꯏꯁꯤꯔꯥ ꯉꯥꯏꯍꯥꯛꯇꯪ ꯈꯜꯂꯒ ꯑꯇꯩꯗꯤ ꯌꯥꯎꯗꯕꯗꯒꯤ ꯁꯪꯕꯥꯅꯕꯤꯒ ꯎꯅꯕꯒꯤ ꯐꯣꯇꯣꯗꯨ ꯊꯥꯒꯠꯂꯝꯃꯤ꯫ ꯑꯗꯨꯒ ꯃꯦꯁꯦꯖ ꯑꯣꯏꯅ ꯅꯍꯥꯟ ꯂꯥꯡꯒꯣꯜ ꯒꯥꯔꯗꯦꯟꯗ ꯔꯤꯁꯤꯀꯥꯟꯇ ꯍꯥꯏꯅ ꯃꯃꯤꯡ ꯊꯣꯜꯂꯒ IAS ꯁꯥꯔꯒ ꯅꯨꯄꯤ ꯎꯅꯔꯝꯕꯩꯅꯤ꯫ ꯅꯨꯄꯤꯗꯣ ꯁꯪꯕꯥꯅꯕꯤ ꯀꯧꯕꯅꯤ꯫ ꯍꯧꯖꯤꯛ ꯍꯧꯖꯤꯛ ꯇꯣꯝꯄꯣꯛꯀ ꯈꯪꯅꯔꯤꯕꯅꯤ꯫ ꯑꯩꯅ ꯐꯣꯇꯣꯁꯦ ꯊꯥꯔꯛꯑꯦꯅ ꯇꯣꯝꯄꯣꯛꯇꯗꯤ ꯍꯥꯏꯔꯨꯒꯅꯨ ꯍꯥꯏꯔꯒ ꯑꯇꯩ ꯋꯥꯔꯤꯁꯤꯡꯁꯨ ꯃꯦꯁꯦꯖ ꯑꯣꯏꯅ ꯂꯣꯏꯅꯃꯛ ꯊꯥꯔꯛꯑꯝꯃꯤ꯫ ꯃꯦꯁꯦꯖ ꯑꯗꯨ ꯍꯦꯛ ꯐꯪꯕꯒ ꯖꯦꯝꯁ ꯃꯦꯁꯦꯖꯇꯨ ꯄꯥꯔꯒ, "ꯇꯁ, ꯀꯝꯗꯧꯏ? ꯄꯣꯠꯇꯤ ꯁꯤꯗ ꯂꯩꯔꯦꯗꯅ꯫ ꯅꯣꯏ ꯅꯨꯄꯥꯗꯨꯅꯦ, ꯌꯦꯡꯉꯨ꯫ ꯁꯤꯅ ꯃꯥꯒ ꯀꯣꯏꯅꯔꯤꯕ ꯅꯨꯄꯤꯗꯣ꯫ ꯍꯟꯗꯛꯅ IAS ꯁꯥꯔꯤꯕꯅꯤ ꯍꯥꯏ꯫ ꯃꯃꯤꯡꯅ ꯔꯤꯁꯤꯀꯥꯟꯇ ꯀꯧꯔꯒ꯫ ꯁꯤꯒꯤ ꯅꯨꯄꯤꯁꯤ ꯑꯣꯏꯔꯦꯀꯣ꯫ ꯅꯨꯃꯤꯠꯁꯤꯗꯁꯨ ꯑꯩ ꯁꯤꯒꯤ ꯅꯨꯄꯤꯁꯤꯗꯤ ꯎꯔꯝꯃꯦ꯫ ꯐꯣꯇꯣꯁꯦ ꯚꯥꯏꯔꯦꯜ ꯆꯠꯍꯜꯂꯣ꯫ ꯑꯗꯨꯒ ꯃꯥꯒꯤ ꯑꯁꯦꯡꯕ ꯃꯌꯥꯝꯗꯣ ꯂꯣꯏꯅꯃꯛ ꯊꯥꯒꯠꯂꯣ, ꯋꯥꯔꯤ ꯑꯣꯏꯅ꯫ ꯑꯩ ꯇꯧꯒꯦ, ꯑꯩ ꯇꯧꯒꯦ꯫ ꯑꯩꯅ ꯃꯁꯤꯒꯤ ꯊꯕꯛꯁꯦ ꯇꯧꯔꯛꯀꯦ ꯈꯟꯕ ꯌꯥꯝ ꯀꯨꯏꯔꯕꯅꯤ꯫ ꯇꯥꯟ ꯆꯥꯔꯦ꯫ ꯅꯪꯗꯤ ꯂꯦꯝꯅ ꯊꯥꯔꯔꯣꯏ" ꯍꯥꯏꯔꯒ ꯖꯦꯝꯁ ꯗꯦꯕꯤꯠꯀꯤ ꯄꯣꯁ ꯑꯃ ꯁꯦꯝꯂꯝꯃꯤ꯫ ꯄꯣꯁ ꯁꯦꯝꯅ ꯁꯦꯝꯅ, "ꯅꯨꯄꯤꯁꯦ ꯏꯃꯥꯟꯅꯕ ꯑꯃꯒ ꯈꯪꯅꯔꯤ ꯃꯥꯜꯂꯦ꯫ ꯃꯥꯅ IAS ꯁꯥꯔꯒ ꯍꯧꯖꯤꯜꯂꯤꯕ ꯑꯣꯏꯔꯝꯅꯤꯌꯦ꯫ ꯑꯩꯁꯨ ꯈꯪꯉꯦꯕ꯫ ꯅꯪꯉꯣꯟꯗ ꯇꯥꯈꯤꯕ ꯗꯁꯥꯗꯣ ꯃꯥꯁꯨ ꯇꯥꯗꯧꯔꯦ ꯍꯧꯖꯤꯛ꯫ IAS doctor ꯌꯥꯝ ꯄꯥꯝꯕ꯭ꯔꯥꯕꯨ? ꯃꯥꯁꯨ ꯈꯨꯊꯤꯕ ꯅꯪꯉꯒ ꯈꯪꯕ ꯍꯥꯏꯗꯨꯅꯤ꯫ ꯄꯣꯁ ꯊꯥꯒꯠꯈ꯭ꯔꯦ꯫ ꯅꯪꯒꯤ ꯅꯨꯄꯥꯗꯣ ꯑꯝꯇ ꯀꯣꯜ ꯇꯧꯁꯤꯟꯒꯦ ꯍꯥꯏꯕ꯭ꯔꯣ? ꯐꯦꯁꯕꯨꯛ ꯆꯦꯛ ꯇꯧ, ꯚꯥꯏꯔꯦꯜ ꯆꯠꯂꯛꯑꯅꯤ ꯉꯥꯏꯍꯥꯛꯇꯪ ꯂꯩꯔꯀꯥꯟꯗ꯫ ꯑꯩ ꯇꯧꯕꯗꯤ ꯇꯜꯂꯦꯕ, ꯅꯪ ꯇꯧ꯫ ꯑꯩꯒꯤꯗꯤ ꯄꯨꯟꯁꯤꯒꯤ ꯀꯧꯅꯔꯔꯣꯏ ꯃꯥꯒ꯫ ꯑꯩ ꯇꯧꯒꯦ꯫ ꯁꯛ ꯑꯝꯇ ꯀꯥꯛꯁꯟꯒꯦ꯫ ꯃꯥꯅ ꯑꯆꯨꯝꯕ ꯁꯥꯕꯗꯣ ꯑꯩꯈꯣꯏꯗꯗꯤ ꯌꯥꯔꯣꯏꯗꯣ ꯈꯪꯍꯟꯒꯦ꯫ ꯑꯩꯉꯣꯟꯗ ꯃꯥꯒꯤ ꯄ꯭ꯔꯨꯐ ꯌꯥꯝ ꯂꯩꯌꯦꯗꯣ ꯈꯪꯍꯟꯒꯦ꯫" ꯁꯣꯝꯗꯅ ꯁꯪꯕꯥꯅꯕꯤ ꯏꯔꯨꯖꯕ ꯀꯥꯈꯠꯂꯛꯄꯒ ꯐꯣꯟ ꯂꯥꯛꯄ ꯃꯈꯣꯜ ꯑꯃ ꯇꯥꯕꯗꯒꯤ ꯀꯗꯥꯏꯗꯅꯣ ꯍꯥꯏꯅ ꯌꯦꯡꯂꯝꯃꯤ꯫ ꯔꯤꯁꯤꯀꯥꯟꯇ ꯍꯥꯏꯕꯗꯤ ꯗꯦꯕꯤꯠꯀꯤ ꯐꯣꯟ ꯑꯣꯏꯔꯝꯂꯦ꯫ ꯃꯣꯟ ꯃꯌꯥꯗ ꯂꯩꯔꯝꯃꯤ꯫ ꯁꯪꯕꯥꯅꯕꯤ ꯐꯣꯟꯗꯨ ꯄꯥꯏꯈꯠꯂꯝꯃꯤ꯫ ꯁꯪꯕꯥꯅꯕꯤ ꯍꯜꯂꯣ ꯐꯥꯎ ꯍꯥꯏꯗ꯭ꯔꯤꯉꯩ ꯖꯦꯝꯁꯅ, "ꯍꯜꯂꯣ, ꯃꯤꯁꯇꯔ ꯗꯦꯕꯤꯠ꯫ ꯁꯛꯂꯣꯟꯗꯤ ꯐꯖꯅ ꯄꯨꯔꯝꯂꯦꯅꯦ ꯅꯪꯗꯤ꯫ ꯅꯨꯄꯤ ꯀꯌꯥꯗꯤ ꯁꯨꯔꯦ ꯅꯪꯅ ꯅꯝꯊꯥꯛ ꯇꯧꯔꯒ ꯅꯪꯒꯤ ꯂꯥꯡꯗ ꯊꯨꯍꯜꯂꯤꯕꯁꯦ? ꯑꯗꯨꯕꯨ ꯉꯁꯤꯗꯤ ꯅꯪꯒꯤ ꯅꯨꯃꯤꯠ ꯁꯨꯔ ꯃꯥꯜꯂꯦ꯫ ꯅꯪꯅ ꯗꯣꯛꯇꯔ ꯑꯃꯨꯛ ꯁꯥ, IAS ꯑꯃꯨꯛ ꯁꯥꯔꯒ ꯅꯨꯄꯤ ꯀꯌꯥ ꯑꯃꯗ ꯅꯃꯤꯡ ꯑꯣꯟ ꯑꯣꯟꯗꯅ ꯃꯣꯏꯊꯦꯝ ꯇꯧ ꯇꯧꯗꯅ ꯅꯨꯄꯤ ꯀꯌꯥ ꯑꯃꯒꯤ ꯄꯨꯟꯁꯤꯕꯨ ꯁꯥꯟꯅꯄꯣꯠꯀꯨꯝ ꯁꯥꯟꯅꯔꯤꯕ ꯅꯪꯒꯤ ꯀꯨꯝꯍꯩꯗꯣ ꯀꯌꯥꯝ ꯀꯨꯏꯅ ꯆꯠꯀꯦ ꯌꯦꯡꯕ ꯇꯥꯔꯦ꯫ ꯉꯥꯏꯍꯥꯛꯇꯪ ꯂꯩꯔꯒ ꯅꯪꯒꯤ ꯑꯁꯦꯡꯕ ꯁꯛꯇꯝ ꯃꯌꯥꯝꯅ ꯂꯣꯏꯅꯃꯛ ꯈꯪꯅꯔꯛꯑꯅꯤ꯫ ꯐꯦꯁꯕꯨꯛ ꯆꯦꯛ ꯇꯧꯗꯨꯅ ꯂꯩꯕꯤꯌꯨ꯫ ꯍꯜꯂꯣ, ꯍꯜꯂꯣ, ꯀꯅꯥꯅꯣ? Hello, hello. ꯁꯪꯕꯥꯟꯅꯕꯤ ꯅꯨꯄꯥꯗꯨꯅ ꯍꯥꯏꯔꯛꯏꯕꯗꯨ ꯀꯔꯤꯅꯣ ꯈꯟꯗꯨꯅ ꯉꯥꯏꯍꯥꯛ ꯋꯥꯈꯜ ꯇꯧꯔꯒ ꯂꯩꯔꯝꯃꯤ꯫ ꯑꯃꯨꯛꯁꯨ ꯅꯤꯡꯁꯤꯡꯂꯛꯏ ꯇꯣꯝꯄꯣꯛꯅ ꯅꯣꯡꯃ ꯐꯣꯟ ꯇꯧꯔꯛꯑꯒ ꯃꯥꯒꯤ ꯃꯔꯝꯗ ꯍꯥꯏꯈꯤꯕ ꯋꯥꯁꯤꯡꯗꯨ꯫ ꯁꯪꯕꯥꯟꯅꯕꯤ ꯍꯧꯖꯤꯛꯀꯤ ꯅꯝꯕꯔ ꯑꯗꯨꯗ ꯑꯃꯨꯛ ꯀꯣꯜ ꯇꯧꯒꯦ ꯇꯧꯕꯗ ꯐꯣꯟꯗꯨ ꯄꯥꯁꯋꯥꯔꯗ ꯈꯪꯗꯕꯗꯒꯤ ꯀꯣꯜ ꯇꯧꯕ ꯌꯥꯔꯝꯗꯦ꯫ ꯃꯍꯥꯛꯀꯤ ꯐꯣꯟꯁꯨ ꯂꯧꯁꯤꯟꯈꯤꯕꯗꯒꯤ ꯄꯤꯊꯣꯔꯛꯇ꯭ꯔꯤ꯫ ꯑꯆꯨꯝꯕ ꯑꯣꯏꯒꯗꯧꯔꯤꯕ꯭ꯔꯥ, ꯑꯔꯥꯟꯕ ꯑꯣꯏꯗꯣꯔꯤꯕ꯭ꯔꯥ? ꯍꯧꯖꯤꯛꯇꯤ ꯃꯍꯥꯛꯁꯨ ꯆꯤꯡꯅꯕ ꯐꯥꯎꯔꯛꯑꯝꯃꯤ꯫ ꯀꯗꯣꯝꯗ ꯆꯠꯈ꯭ꯔꯤꯕꯅꯣ ꯍꯧꯖꯤꯛꯅ? ꯃꯍꯥꯛꯁꯨ ꯈꯪꯂꯝꯗꯦ꯫ ꯁꯪꯕꯥꯟꯅꯕꯤ ꯉꯥꯏꯍꯥꯛ ꯋꯥꯈꯜ ꯇꯧꯔꯒ ꯃꯁꯥꯗꯨ ꯆꯔꯥꯡꯅꯗꯨꯅ ꯂꯩꯔꯝꯃꯤ꯫ ꯅꯨꯃꯤꯗꯥꯡ ꯋꯥꯏꯔꯝ ꯇꯣꯝꯄꯣꯛꯀ ꯕꯣꯝꯆꯥꯒꯁꯨ ꯑꯃꯨꯛ ꯄꯨꯜꯂꯝꯃꯤ꯫ ꯚꯥꯏ ꯕꯣꯝꯆꯥ, ꯉꯔꯥꯡ ꯑꯍꯤꯡ ꯑꯩꯈꯣꯏ ꯏꯅꯦꯝꯕꯣꯛꯅ ꯐꯣꯟ ꯇꯧꯔꯛꯑꯝꯕꯅꯤ꯫ ꯀꯔꯤ ꯀꯔꯤꯅꯣ ꯌꯥꯝ ꯍꯥꯏꯔꯝꯃꯒ ꯑꯩꯗꯣ ꯇꯨꯝꯅꯤꯡꯃꯟꯗꯅ ꯒ꯭ꯌꯥꯟꯒ ꯑꯝꯇ ꯇꯥꯍꯧꯗ꯭ꯔꯦ ꯀꯔꯤ ꯍꯥꯏꯔꯛꯈꯤꯕꯅꯣꯗꯣ꯫ ꯃꯆꯥꯅꯨꯄꯤꯁꯨ ꯐꯣꯟ ꯆꯠꯇꯦ꯫ ꯉꯔꯥꯡꯗꯒꯤ ꯄꯥꯎ ꯐꯥꯎꯅꯗ꯭ꯔꯤ꯫ ꯚꯥꯏ ꯇꯣꯝꯄꯣꯛ, ꯗꯣꯛꯇꯔ ꯁꯥꯕꯗꯨꯗ ꯆꯦꯟ ꯂꯩꯖꯔꯝꯅꯤꯀꯣ꯫ ꯑꯦꯜꯕꯝꯒ ꯌꯥꯝ ꯀꯨꯝꯅꯤ ꯍꯥꯏꯅꯈꯤꯗꯥꯏꯅꯦ? ꯁꯣꯏꯗ꯭ꯔꯦ, ꯑꯦꯜꯕꯝ ꯀꯨꯝ ꯂꯩꯖꯔꯝꯅꯤꯀꯣ꯫ ꯑꯁ, ꯅꯪꯁꯨ ꯃꯗꯨ ꯐꯥꯎꯗꯤ ꯇꯧꯔꯣꯏꯍꯦ꯫ ꯃꯥꯒꯤ ꯐꯣꯟꯗꯣ ꯍꯦꯛ ꯍꯦꯛ ꯕꯦꯔꯥ ꯇꯧꯕꯅꯦꯕ꯫ ꯍꯧꯖꯤꯛꯇꯤ ꯁ꯭ꯋꯤꯆ ꯑꯣꯐ ꯍꯦꯛꯇ ꯇꯥꯒꯟꯕꯅꯦ꯫ ꯑꯗꯨꯒꯤ ꯑꯣꯏꯔꯝꯕꯁꯨ ꯌꯥꯏꯕ꯫ ꯍꯣꯔꯦꯟ ꯇꯧꯖꯔꯛꯑꯅꯤ꯫ ꯈꯪꯗꯦ, ꯈꯪꯗꯦ ꯚꯥꯏ, ꯃꯗꯨ ꯑꯣꯏꯔꯝꯕ ꯑꯣꯏꯁꯅꯨ꯫ ꯑꯩꯒꯤ ꯑꯣꯏꯅꯗꯤ ꯅꯪꯅ ꯉꯥꯡꯕꯗ ꯊꯥꯖꯕꯤꯗ꯭ꯔꯕ ꯅꯨꯄꯤꯗꯨ, ꯑꯗꯨꯗ ꯅꯪꯅ ꯑꯗꯨꯛ ꯌꯥꯝꯅ ꯊꯥꯖꯕ ꯊꯝꯃꯤꯗꯨꯁꯨ ꯉꯛꯇꯕ ꯉꯝꯗꯦ꯫ ꯀꯔꯤꯑꯕ? ꯗꯥ ꯔꯤꯁꯤꯀꯥꯟꯇ IAS ꯀꯥꯏꯅ꯫ ꯃꯃꯥꯡꯗꯅ ꯗꯣꯛꯇꯔ ꯗꯤꯄꯛ ꯍꯥꯏꯕ ꯅꯠꯇ꯭ꯔꯣ ꯃꯥꯒꯤ ꯃꯤꯡꯗꯨꯕꯣ? ꯑꯁ, ꯍꯣꯏꯁꯦ, ꯅꯪꯅ ꯃꯔꯣꯜ ꯑꯃ꯫ ꯐꯔꯦꯁꯦ, ꯁꯤꯅ ꯁꯤ ꯑꯣꯏꯈ꯭ꯔꯦ꯫ ꯐꯣꯔꯦꯅꯔꯒ ꯃꯧꯒꯒꯤ ꯀꯔꯤ ꯑꯅꯧꯕ ꯄꯥꯎ ꯂꯩꯒꯦ? ꯄꯥꯎ ꯍꯥꯏꯕꯕꯨ ꯑꯩꯅ ꯇꯥꯕꯗ ꯁꯣꯝꯗ ꯃꯧ ꯆꯦꯜꯂꯦ ꯇꯥꯕꯗꯒꯤ ꯃꯣꯏ ꯃꯃꯥꯅ ꯌꯨꯝꯗ ꯄꯨꯁꯤꯜꯂꯛꯄ ꯌꯥꯔꯣꯏ ꯍꯥꯏꯕꯗꯒꯤ ꯂꯣꯠꯂꯒ ꯂꯩꯈ꯭ꯔꯦ ꯍꯥꯏꯕ꯭ꯔꯥ ꯀꯩꯅꯣꯝ ꯍꯥꯏ꯫ ꯍꯧꯖꯤꯛ ꯄꯨꯂꯤꯁꯀ ꯇꯧꯔꯒ ꯀꯟꯅ ꯊꯤꯅꯔꯤ ꯃꯥꯜꯂꯦ꯫ ꯈꯪꯗꯦ, ꯒ꯭ꯌꯥꯟꯒ ꯇꯥꯗꯦ ꯃꯣꯏ ꯋꯥꯔꯤꯁꯤꯁꯨ꯫ ꯑꯅꯤꯗꯨꯁꯨ ꯍꯧꯖꯤꯛ ꯀꯟꯅ ꯚꯥꯏꯔꯦꯜ ꯆꯠꯂꯤꯕꯅꯤ꯫ ꯑꯇꯩ ꯋꯥꯔꯤꯗꯤ ꯕꯣꯝꯆꯥꯁꯨ ꯇꯝꯂꯝꯗ꯭ꯔꯦ꯫ ꯐꯣꯇꯣ ꯍꯪꯉꯛꯄꯒꯤ ꯃꯇꯥꯡꯁꯨ ꯀꯩꯁꯨ ꯍꯥꯏꯈꯤꯗ꯭ꯔꯦ꯫ ꯇꯣꯝꯄꯣꯛ ꯐꯦꯁꯕꯨꯛ ꯁꯨꯝ ꯄꯥꯏꯔꯝꯃꯤ꯫ ꯍꯦꯛ ꯄꯥꯏꯕꯒ ꯅ꯭ꯌꯨꯁ ꯐꯤꯗꯇ ꯉꯁꯥꯏ ꯖꯦꯝꯁꯅ ꯊꯥꯒꯠꯂꯛꯈꯤꯕ ꯄꯣꯁꯇꯨ ꯍꯥꯟꯅ ꯄꯥꯏꯊꯣꯔꯛꯑꯝꯃꯤ꯫ ꯃꯁꯤꯗ ꯌꯥꯎꯔꯤꯕ ꯅꯨꯄꯥ ꯑꯁꯤ ꯑꯁꯦꯡꯕ ꯃꯃꯤꯡ ꯗꯦꯕꯤꯗ ꯊꯤꯌꯥꯝ, ꯆꯍꯤ 30꯫ ꯅꯨꯄꯥ ꯑꯁꯤꯅ ꯐꯦꯁꯕꯨꯛ ꯐꯦꯛ ꯑꯦꯀꯥꯎꯟ ꯀꯌꯥ ꯍꯥꯡꯗꯨꯅ ꯃꯁꯥꯅ ꯃꯁꯥꯕꯨ ꯗꯣꯛꯇꯔꯅꯤ, IASꯅꯤ ꯍꯥꯏꯖꯤꯟꯗꯨꯅ ꯅꯨꯄꯤ ꯀꯌꯥꯒꯤ ꯏꯖꯠꯄꯨ ꯇꯦꯝꯁꯤꯡꯅꯅꯕ ꯍꯣꯠꯅꯔꯤ꯫ ꯄꯟꯕ ꯌꯥꯕꯗꯤ, ꯆꯍꯤ ꯑꯃꯃꯨꯛꯀꯤ ꯃꯃꯥꯡꯗꯁꯨ ꯃꯍꯥꯛꯅ ꯅꯨꯄꯤ ꯑꯃꯕꯨ ꯗꯣꯛꯇꯔ ꯁꯥꯔꯒ ꯈꯪꯅꯔꯝꯕ ꯂꯩꯈ꯭ꯔꯕꯅꯤ꯫ ꯑꯗꯨꯒ ꯍꯧꯖꯤꯛ ꯍꯧꯖꯤꯛꯁꯨ IAS ꯁꯥꯔꯒ ꯃꯁꯥꯒꯤ ꯃꯃꯤꯡꯅ ꯔꯤꯁꯤꯀꯥꯟꯇ ꯍꯥꯏꯅ ꯊꯣꯟꯗꯨꯅ ꯑꯅꯧꯕ ꯁꯛꯂꯣꯟ ꯑꯃ ꯑꯃꯨꯛ ꯂꯧꯔꯒ ꯅꯨꯄꯤ ꯀꯌꯥꯕꯨ ꯀꯔꯤꯁꯨ ꯂꯩꯇꯅ ꯁꯥꯟꯅꯄꯣꯠꯀꯨꯝ ꯀꯣꯏꯁꯥꯟ ꯁꯥꯟꯅꯕ ꯍꯧꯔꯛꯂꯤ꯫ ꯃꯍꯥꯛ ꯃꯌꯨꯝ ꯄꯥꯜꯂꯕ ꯅꯨꯄꯥ ꯑꯃꯅꯤ꯫ ꯃꯍꯥꯛꯀꯤ ꯅꯨꯄꯤꯁꯨ ꯃꯍꯥꯛꯀꯤ ꯃꯤꯑꯣꯠ ꯃꯤꯅꯩꯗ ꯈꯥꯡꯕ ꯉꯝꯗ꯭ꯔꯗꯨꯅ ꯃꯄꯥꯝꯗ ꯆꯠꯈꯤꯕ ꯀꯨꯏꯗ꯭ꯔꯤ꯫ ꯃꯁꯤꯒꯤ ꯃꯇꯥꯡꯗ ꯀꯔꯤ ꯇꯧꯕ ꯌꯥꯕꯒꯦ ꯍꯥꯏꯕꯗꯨ ꯃꯔꯤ ꯂꯩꯅꯕ ꯑꯣꯔꯒꯅꯥꯏꯖꯦꯁꯟꯁꯤꯡꯅ ꯌꯦꯡꯁꯤꯟꯕꯤꯅꯅꯕ ꯍꯥꯏꯖꯔꯤ꯫ ꯚꯥꯏ ꯕꯣꯝꯆꯥ, ꯖꯦꯝꯁꯀꯤ ꯐꯦꯛ ꯑꯦꯀꯥꯎꯟꯗꯒꯤꯅꯦ ꯊꯥꯒꯠꯂꯛꯏꯁꯦ꯫ ꯐꯣꯇꯣꯁꯤꯅ ꯀꯗꯥꯏꯗꯒꯤ ꯃꯥꯗꯤ? ꯕꯣꯝꯆꯥ ꯉꯥꯏꯍꯥꯛ ꯇꯨꯃꯤꯟꯅ ꯂꯩꯔꯝꯃꯤ꯫ ꯃꯈꯥꯗ ꯑꯅꯧꯕ ꯄꯣꯁ ꯑꯃ ꯑꯃꯨꯛ ꯎꯔꯝꯃꯤ꯫ "ꯂꯩꯁꯥꯕꯤ ꯑꯃ ꯃꯥꯡꯈ꯭ꯔꯦ" ꯍꯥꯏꯔꯒ ꯁꯪꯕꯥꯅꯕꯤꯒꯤ ꯐꯣꯇꯣ ꯎꯕꯗ ꯇꯣꯝꯄꯣꯛ ꯑꯃꯨꯛꯀ ꯍꯦꯟꯅ ꯉꯛꯅ ꯃꯃꯤꯠ ꯆꯣꯏꯊꯣꯛꯄ ꯉꯝꯗꯕ ꯃꯈꯩ ꯌꯦꯡꯂꯝꯃꯤ꯫ ꯑꯃꯨꯛ ꯄꯥꯔꯝꯃꯤ꯫ ꯐꯣꯇꯣꯗ ꯎꯠꯆꯔꯤꯕ ꯂꯩꯁꯥꯕꯤ ꯑꯁꯤ ꯆꯍꯤ 23ꯃꯨꯛ ꯁꯨꯔꯦ꯫ ꯉꯔꯥꯡ ꯊꯣꯛꯈꯤꯕꯗꯒꯤ ꯍꯟꯖꯤꯜꯂꯛꯇ꯭ꯔꯦ꯫ ꯆꯦꯟ ꯆꯣꯡꯕ ꯑꯣꯏꯔꯕꯗꯤ ꯍꯥꯏꯗꯣꯛꯄ ꯂꯥꯛꯀꯅꯤ ꯍꯥꯏꯅ ꯏꯃꯨꯡ ꯃꯅꯨꯡꯅꯁꯨ ꯉꯥꯏꯖꯕꯅꯤ, ꯑꯗꯨꯕꯨ ꯄꯥꯎ ꯑꯃꯠꯇ ꯐꯥꯎꯗꯣꯔꯛꯇ꯭ꯔꯦ꯫ ꯃꯍꯥꯛꯅ ꯊꯣꯛꯈꯤꯕ ꯃꯇꯝꯗ ꯇꯣꯝꯄꯣꯛ ꯀꯔꯤ ꯍꯥꯏꯒꯗꯕꯅꯣ ꯈꯪꯂꯝꯗꯦ꯫ ꯉꯥꯏꯍꯥꯛꯇꯪ ꯀꯔꯤ ꯔꯤꯑꯦꯛꯁꯟ ꯇꯧꯒꯗꯣꯏꯅꯣ ꯈꯪꯗ꯭ꯔꯦ꯫ ꯇꯔꯪ ꯆꯠꯂꯒ ꯉꯥꯏꯍꯥꯛ ꯂꯩ꯫ "ꯇꯣꯝꯄꯣꯛ, ꯇꯣꯝꯄꯣꯛ, ꯀꯩꯗꯧꯔꯒꯦ ꯚꯥꯏ?" "ꯚꯥꯏ, ꯆꯦꯟꯈ꯭ꯔꯦ, ꯆꯦꯟꯈ꯭ꯔꯦ ꯚꯥꯏ꯫" "ꯀꯅꯥ ꯆꯦꯟꯈ꯭ꯔꯒꯦ ꯍꯥꯏꯁꯤꯕꯣ?" "ꯁꯪꯕꯥꯅꯕꯤ ꯆꯦꯟꯈ꯭ꯔꯦ꯫" "ꯍꯥ? ꯀꯩꯅꯣ ꯍꯥꯏꯁꯤꯕꯣ? ꯀꯅꯥꯗ ꯆꯦꯟꯈ꯭ꯔꯒꯦ?" "IAS ꯁꯥꯕꯗ ꯅꯠꯇ꯭ꯔꯗꯤ ꯀꯅꯥꯗ ꯑꯣꯏꯅꯤ?" "ꯀꯩꯅꯣ ꯍꯥꯏꯁꯤꯕꯣ? ꯀꯔꯝ ꯍꯥꯏꯅꯅꯣ?" "ꯑꯩ ꯀꯣꯛ ꯌꯥꯝ ꯁꯥꯔꯦ ꯚꯥꯏ꯫ ꯑꯁ, ꯉꯔꯥꯡ ꯃꯣꯏ ꯃꯃꯥꯅ ꯑꯁꯤꯒꯤ ꯑꯣꯏꯔꯝꯅꯦꯕ ꯑꯩꯉꯣꯟꯗ ꯐꯣꯟ ꯇꯧꯔꯛꯏꯗꯣ꯫ ꯃꯆꯥꯅꯨꯄꯤ ꯍꯜꯂꯛꯇ꯭ꯔꯦꯅ ꯑꯩꯅ ꯆꯦꯜꯂꯝꯕꯅꯦꯅ꯫ ꯑꯁ, ꯑꯩ ꯂꯣꯏꯔꯦ ꯚꯥꯏ꯫ ꯑꯁ, ꯑꯩ ꯂꯣꯏꯔꯦ ꯚꯥꯏ꯫ ꯑꯩ ꯂꯣꯏꯔꯦ꯫" "ꯑꯩꯗꯤ ꯉꯁꯥꯏꯅ ꯍꯥꯏꯕꯅꯦ ꯆꯦꯜꯂꯝꯃꯅꯦꯅ꯫ ꯍꯧꯖꯤꯛꯇꯤ ꯑꯩꯅ ꯍꯥꯏꯕꯗꯣ ꯄꯣꯞ ꯇꯥꯔꯝꯃꯅꯤ꯫ ꯌꯥꯗꯦꯕ꯫ ꯅꯍꯥꯟ ꯃꯣꯏ ꯑꯅꯤꯒꯤ ꯐꯝꯃꯤꯟꯅꯕ ꯁ꯭ꯇꯥꯏꯜꯗꯣ ꯅꯨꯄꯤꯅꯁꯨ ꯌꯥꯝ ꯍꯧꯖꯤꯟꯕ ꯑꯃ ꯌꯥꯎꯋꯦꯕ꯫ ꯃꯣꯏ ꯃꯃꯥꯗꯣ IAS, IAS ꯌꯥꯝ ꯇꯧꯗꯥꯏꯅꯦ? ꯏꯆꯥꯅꯨꯄꯤꯗꯤ IASꯇ ꯄꯤꯅꯤ, ꯐꯣꯇꯣ ꯀꯥꯞꯄꯒ ꯀꯩꯗꯧꯗꯣꯏꯅꯣ ꯌꯥꯝ ꯍꯥꯏꯗꯥꯏ? ꯅꯨꯡꯉꯥꯏꯅꯦꯕ ꯍꯧꯖꯤꯛ, ꯅꯨꯡꯉꯥꯏꯅꯦꯕ꯫ ꯃꯌꯥ ꯅꯨꯄꯥ IAS ꯑꯃ ꯐꯪꯗꯣꯔꯦꯗꯅ꯫ ꯑꯗꯨꯒꯤ ꯅꯨꯄꯥꯗꯣ ꯅꯨꯄꯤꯁꯨ ꯊꯤꯔꯦ ꯍꯥꯏꯕꯅꯦꯕ, ꯃꯗꯨꯒꯤ ꯅꯨꯄꯥꯗꯣ, ꯃꯗꯨ, ꯑꯁ, ꯑꯩ ꯂꯣꯏꯔꯦ꯫ ꯊꯤꯔꯦ ꯍꯥꯏꯕꯅꯦ꯫ ꯖꯦꯝꯁꯀꯤ ꯅꯨꯄꯤꯗꯣ ꯑꯗꯨꯒꯤ ꯅꯨꯄꯥ ꯑꯣꯏꯔ ꯃꯥꯜꯂꯦ꯫ ꯖꯦꯝꯁꯀꯤ ꯅꯨꯄꯤꯗꯨꯗꯤ ꯍꯥꯏ ꯍꯥꯏꯅ ꯃꯧꯅꯤꯅ ꯃꯁꯥꯅ ꯍꯥꯏꯗꯣꯛꯆꯔꯛꯄ ꯃꯥꯜꯂꯦ꯫ ꯅꯨꯄꯥ ꯑꯁꯤꯗꯤ ꯄꯥꯈꯪ ꯁꯥꯕ ꯑꯃ ꯌꯥꯎꯔꯤꯕ꯫ ꯑꯁ, ꯌꯥꯔꯦ, ꯑꯝꯇ ꯇꯨꯃꯤꯟ ꯂꯩꯌꯨꯀꯣ ꯅꯪꯁꯨ꯫ ꯑꯩ ꯀꯣꯛ ꯌꯥꯝ ꯁꯥꯕ ꯑꯃ ꯇꯧꯔꯛꯑꯦꯕ꯫ ꯑꯩ ꯀꯣꯛ ꯌꯥꯝ ꯁꯥꯔꯦ ꯍꯥꯏꯁꯤꯅꯤ꯫ ꯑꯁ, ꯍꯦꯔꯥ, ꯅꯪꯁꯨ ꯅꯨꯄꯥ ꯃꯥꯟꯗꯕ ꯇꯧꯅꯨ꯫ ꯑꯁꯤꯒꯤꯗꯃꯛꯇꯕꯨ ꯅꯨꯄꯤ ꯀ꯭ꯋꯥꯖꯥꯕꯤ ꯑꯃ ꯆꯦꯟꯈꯤꯕꯒꯤꯗꯃꯛꯇ, ꯑꯗꯨꯁꯨ ꯃꯇꯤꯛ ꯆꯥꯕ ꯅꯨꯄꯥꯁꯨ ꯅꯠꯇꯕ, ꯄ꯭ꯌꯣꯔ ꯅꯀꯂꯤ ꯑꯃꯗ ꯆꯦꯟꯈꯤꯕꯒꯤꯕꯨ꯫ ꯑꯇꯩꯒꯤ ꯅꯠꯇꯦꯕ, ꯑꯩꯒꯤ ꯄꯩꯁꯥ ꯌꯥꯝ ꯃꯥꯡꯉꯤꯅꯦꯃꯤ ꯅꯪꯕꯣ꯫ ꯀꯔꯤꯒꯤ ꯄꯩꯁꯥꯅꯣ ꯍꯥꯏꯁꯤꯕꯣ? ꯑꯩꯅ ꯃꯥꯒꯤ ꯂꯩꯈꯤꯕ, ꯇꯧꯕꯤꯈꯤꯕ ꯃꯌꯥꯝꯗꯣ ꯄꯩꯁꯥꯔꯣꯝꯗ ꯑꯣꯟꯊꯣꯛꯑꯗꯤ ꯑꯩꯗꯤ, ꯑꯁ, ꯑꯗꯨꯒꯤ ꯈꯜꯂꯨꯕꯗ ꯄꯨꯔꯥ ꯂꯣꯁ ꯑꯣꯏꯔꯦꯕ꯫ ꯑꯩ ꯏꯁꯥꯁꯦ ꯑꯩ ꯀꯣꯛꯀ ꯄꯨꯕ ꯉꯝꯗ꯭ꯔꯦꯕ, ꯑꯩ ꯀꯣꯛꯀ ꯄꯨꯕ ꯉꯝꯗ꯭ꯔꯦꯕ ꯑꯩ꯫ ꯑꯁ, ꯍꯦꯔꯥ, ꯑꯗꯨꯒꯤꯕꯨ ꯂꯤꯁ ꯍꯦꯛꯇ ꯁꯦꯝꯍꯧꯁꯦ꯫ ꯃꯌꯨꯝ ꯆꯠꯂꯒ ꯊꯧꯔꯨꯁꯤ꯫ IASꯇ ꯉꯥꯎꯕ ꯃꯃꯥꯗꯣ ꯑꯗꯨꯗ ꯄꯤꯁꯜꯂꯨꯁꯦ꯫ ꯅꯆꯥꯅꯨꯄꯤꯅ ꯑꯩꯈꯣꯏꯗꯒꯤ ꯆꯥꯊꯣꯛꯈꯤꯕꯒꯤ ꯕꯤꯜꯗꯣ ꯁꯨꯃꯥꯏꯅ ꯇꯥꯔꯦꯅ꯫ ꯁꯦ, ꯅꯪꯒꯤ ꯐꯣꯟꯁꯦ꯫ ꯁꯤꯗ ꯍꯧꯖꯤꯛ ꯅꯝꯕꯔ ꯑꯃꯅ ꯇꯧꯔꯛꯑꯝꯕꯅꯦ꯫ ꯀꯅꯥꯅꯣ ꯈꯪꯗꯦ꯫ ꯅꯪ ꯇꯧꯔꯒ ꯑꯃꯨꯛ ꯍꯪꯉꯣ꯫ ꯌꯨꯝꯗ ꯄꯥꯎ ꯍꯥꯏꯗꯣꯛꯍꯟꯈ꯭ꯔꯦ ꯍꯥꯏꯕꯗꯥꯏ? ꯑꯩꯒꯤ ꯐꯣꯟꯗꯣ ꯄꯤꯔꯛꯑꯣ꯫ ꯑꯁ, ꯁꯪꯕꯥꯅꯕꯤ, ꯉꯥꯏꯍꯥꯛꯇꯪ ꯂꯩꯔꯒ ꯄꯤꯒꯦ ꯍꯥꯏꯕ꯫ ꯅꯪ ꯁꯤꯗꯤꯕ꯫ ꯇꯥꯟꯖꯥ ꯑꯗꯨꯗ ꯔꯤꯁꯤꯀꯥꯟꯇꯒꯤ ꯀꯣꯜ ꯑꯃꯨꯛ ꯂꯥꯛꯑꯝꯃꯤ꯫ ꯅꯝꯕꯔ ꯈꯪꯗꯕꯗꯒꯤ ꯐꯣꯟ ꯑꯗꯨ ꯄꯥꯏꯈꯠꯁꯤꯔꯥ ꯄꯥꯏꯈꯠꯂꯣꯏꯁꯤꯔꯥ ꯈꯟꯖꯥꯟꯅꯔꯒ ꯂꯩꯔꯤꯉꯩ, "ꯄꯥꯏꯈꯠꯂꯣ!" ꯍꯜꯂꯣ, ꯀꯅꯥ? ꯗꯦꯕꯤꯠ ꯑꯣꯏꯕꯤꯔꯕ꯭ꯔꯣ? ꯑꯩꯈꯣꯏ ꯑꯄꯨꯟꯕ ꯅꯨꯄꯤ ꯀꯟꯕ ꯂꯨꯞꯇꯒꯤꯅꯤ ꯐꯣꯟ ꯇꯧꯖꯔꯛꯏꯁꯦ꯫ ꯍꯧꯖꯤꯛ ꯍꯧꯖꯤꯛ ꯐꯦꯁꯕꯨꯛꯇ ꯁꯣꯝꯒꯤ ꯃꯔꯝꯗ ꯄꯣꯁ ꯑꯃ ꯊꯦꯡꯅꯖꯕꯒꯤꯅꯤ꯫ ꯃꯁꯤꯅ ꯑꯁꯦꯡꯕ ꯑꯣꯏꯔꯒꯗꯤ, ꯌꯥꯔꯒꯗꯤ ꯅꯨꯃꯤꯠ 3ꯅꯤꯒꯤ ꯃꯅꯨꯡꯗ ꯑꯩꯈꯣꯏꯒꯤ ꯑꯣꯐꯤꯁꯇ ꯁꯣꯝꯒꯤ ꯂꯣꯏꯅꯕꯤꯒ ꯑꯃꯨꯛꯇ ꯂꯦꯡꯊꯣꯛꯄꯤꯔꯛꯎ꯫ ꯍꯥꯏꯔꯤꯁꯤꯕꯨ ꯑꯩꯕꯨ ꯋꯥꯈꯜ ꯑꯃ ꯇꯥꯕ ꯉꯝꯖꯗ꯭ꯔꯦ꯫ ꯍꯧꯖꯤꯛ ꯐꯦꯁꯕꯨꯛꯇ ꯄꯣꯁ ꯑꯃ ꯊꯥꯒꯠꯂꯛꯄꯗꯒꯤ ꯁꯣꯝꯕꯨ ꯊꯤꯒꯠꯆꯔꯛꯄꯅꯤ꯫ ꯍꯧꯖꯤꯛ ꯍꯧꯖꯤꯛ ꯀꯗꯥꯏꯗ ꯂꯩꯕꯤꯔꯤꯕꯅꯣ ꯁꯣꯝꯕꯨ? ꯌꯨꯝꯗꯗꯤ ꯂꯩꯕꯤꯗꯕ ꯃꯥꯜꯂꯦ꯫ ꯀꯔꯤꯅꯣ ꯑꯣꯔꯒꯅꯥꯏꯖꯦꯁꯟꯁꯤꯡꯁꯤꯅ ꯇꯧꯕꯤꯔꯤꯕꯁꯤꯕꯣ? ꯊꯧ ꯌꯥꯝꯅ ꯂꯩꯕꯤꯗꯕꯒꯤ ꯋꯥꯔꯣ? ꯃꯤꯒꯤ ꯏꯃꯨꯡ ꯃꯅꯨꯡꯒꯤ ꯑꯣꯏꯕ ꯋꯥꯗ ꯈꯨꯠ ꯊꯤꯡꯖꯤꯟꯕꯤꯔꯛꯀꯅꯨ꯫ ꯀꯅꯥꯅ ꯑꯃꯨꯛ ꯄꯣꯁ ꯊꯥꯒꯠꯂꯛꯏꯅꯣ? ꯅꯈꯣꯏ ꯑꯣꯔꯒꯅꯥꯏꯖꯦꯁꯟꯁꯤꯡꯁꯦ ꯀꯅꯥꯅ ꯀꯔꯤ ꯄꯣꯁ ꯊꯥꯒꯠꯂꯛꯏ, ꯀꯔꯝꯕ ꯏꯃꯨꯡꯗ ꯃꯍꯤ ꯂꯥꯡꯉꯤꯅ ꯊꯤ ꯂꯩꯔꯕꯣ? ꯁ꯭ꯇꯨꯄꯤꯠ! ꯔꯤꯁꯤꯀꯥꯟꯇ ꯄ꯭ꯔꯞ ꯄ꯭ꯔꯞ ꯃꯍꯥꯛꯀꯤ ꯐꯣꯟꯗꯨ ꯅꯦꯠ ꯑꯣꯟ ꯇꯧꯔꯒ ꯐꯦꯁꯕꯨꯛ ꯄꯥꯏꯔꯝꯃꯤ꯫ ꯃꯌꯥꯝꯅ ꯁꯤꯌꯔ ꯇꯧꯅꯕꯒꯤ ꯄꯣꯁ ꯃꯌꯥꯝꯁꯨ ꯂꯩꯔꯝꯃꯤ꯫ ꯃꯍꯥꯛ ꯈꯪꯕ ꯃꯤꯅꯁꯨ ꯗꯥꯏꯔꯦꯛ ꯃꯦꯁꯦꯖ ꯊꯥꯅꯔꯛꯏ, ꯄꯥꯎꯁꯤ ꯆꯨꯝꯂꯕ꯭ꯔꯥ ꯍꯥꯏꯅ꯫